ꯂꯩꯔꯤꯕ ꯅꯊꯟꯅꯇ ꯆꯤꯛꯅ ꯍꯥꯡꯂꯕ ꯑꯇꯤꯌꯥꯗ ꯀꯔꯝꯕ ꯅꯤꯡꯖꯕ ꯄꯥꯝꯖꯕ ꯄꯟꯊꯨꯡꯗ ꯅꯊꯟꯅꯇ ꯆꯠꯂꯤꯕ ꯆꯤꯛꯂꯕ ꯃꯥꯂꯪꯗ ꯄꯨꯛꯅꯤꯡ ꯄꯥꯝꯖꯕ ꯈꯣꯏꯗꯥꯕ ꯂꯝꯗꯝꯗ ꯌꯧꯒꯦ ꯅꯤꯡꯖꯕ ꯑꯩꯍꯥꯛꯀꯤ ꯊꯃꯣꯏꯅ ꯋꯥꯈꯜꯒꯤ ꯃꯪꯂꯥꯟꯗ ꯌꯧꯔꯨꯕ ꯅꯠꯇꯅ ꯑꯣꯏ ꯉꯝꯗꯦ ꯀꯩꯗꯧꯉꯩ ꯑꯩꯍꯥꯛꯀꯤ ꯄꯨꯟꯁꯤꯗ ꯑꯣꯏ ꯉꯝꯗꯦ ꯀꯩꯗꯧꯉꯩ ꯑꯩꯍꯥꯛꯀꯤ ꯄꯨꯟꯁꯤꯗ ꯌꯧꯔꯅꯤ ꯅꯍꯥꯛꯇꯤ ꯅꯤꯡꯖꯕ ꯂꯝꯗꯝꯗ ꯄꯣꯊꯥꯔꯅꯤ ꯄꯦꯟꯅ ꯅꯁꯥꯕꯤ ꯃꯅꯥꯛꯇ ꯀꯗꯥꯏ ꯑꯩꯒꯤꯗꯤ ꯑꯋꯥꯕꯒꯤ ꯋꯥꯔꯤꯅꯤ ꯄꯤꯔꯥꯡꯇꯅ ꯆꯣꯠꯂꯕ ꯄꯨꯛꯅꯤꯡꯒꯤ ꯏꯁꯩꯅꯤ ꯄꯤꯔꯥꯡꯇꯅ ꯆꯣꯠꯂꯕ ꯄꯨꯛꯅꯤꯡꯒꯤ ꯏꯁꯩꯅꯤ ꯇꯝꯕꯨꯁꯨ ꯆꯤꯛꯅ ꯅꯁꯥꯕꯤ ꯅꯥꯕꯗ ꯅꯤꯡꯉꯝꯗ꯭ꯔꯕ ꯁꯥꯅꯧ 이사노 kaya ꯂꯩꯍꯧꯏ ꯀꯞꯇꯨꯅ ꯃꯤꯀꯨꯞ ꯈꯨꯗꯤꯡ ꯌꯧꯔꯔꯣꯏ ꯈꯟꯕꯗ ꯃꯁꯥꯕꯤ ꯃꯅꯥꯛꯇ